이씨, 낭기 인상 마틸두디 온통나 하오라니다. 가다. 시다 뿌르워. 아이 짝 람만해 야트레. ꯑꯗꯣ ꯇꯥ ꯊꯝꯕꯧ ꯑꯩꯅ ꯑꯣꯏꯅ ꯍꯦꯛꯇ ꯏꯜꯂꯛꯑꯒꯦ ꯍꯥꯏꯕꯕꯨ ꯍꯪꯒꯣꯏꯕꯤꯒꯗ꯭ꯔꯅꯦ? ꯅꯪꯅ ꯏꯟꯕꯕꯨ ꯑꯩꯅ ꯍꯪꯒꯣꯏꯒꯗ꯭ꯔꯅꯦ? 이루 ꯑꯩꯅ ꯍꯦꯛ ꯆꯥꯊꯣꯛꯂꯒ ꯂꯣꯏꯔꯦꯗꯅ. ꯑꯗꯨꯗꯤ ꯑꯩ 이ꯜꯂꯛꯑꯒꯦꯀꯣ ꯇꯥ ꯊꯝꯕꯧ. 하우브로 다 탐보. 낭기 인상제 사티는 하we. 아도 카라디 약리 따we. 호타 브로. 낭부 까다이데 레게. 아이나 까우리바시부 타 브로. 다 탐보. 아이나 ngasai 하이버도. 호이. 에이 강해. 마나 파나 까우라수. 에디 수급 메고 미론. 호타다 통셈다 항비요. 오, 까나노. 까리노, 아잉 아팅부스다 미나 거라가 핵다 콤리도 봐. 호 이제 파솥 아이네 타로네 타로. 하이, 코라클리시 타로니 하이네. 나때 마시보 뭐 까리 떠오르부사노네. 라올라 아무때 도글시. 타로아, 아잉 시다 나탄다 라기두나 까리 떠오 야오래. 호이네. 라키 하르가나 탐보가 라미나바 야드라니 낭보. तादा मधुगी नुपादो मथोंग यामना हुक्ति तुमलमदाइदने आइगा ngaihak ningai sangdanarame adudagi ngaihak leiraga yumdagi mapan thokibadagi adum thiba khangkidre kari wanoni hairiba adubo angang macha sunate ahinga thingba sida kadaida noni man chatliba adubo ngai khune kari wahaudagi nakhoi ani mu khanari no ha ise paswat मागा इगा खना बबु करी ओइनी हाइगे आइसे सक्थी सिनसु यामना कल्ली अदुनने आइना तब अतोप नुपी मथीरनी सु हाइरमी मधुगी थंबो हाइबा अंगांगदो वहाकने हेक तौ थोरकपा असिमा मथोंग लाइमा ओखाक इचा चादेने तादा होय मयाम संगलगा आइगी नुपादो अमता फंगनबा थिबियो अथेंबा हिंगसिदा मांगखिबसे आइ यामना नुंसा थीरे यामसु खंसिल्लनुदा करिसु तौर माना सत्पबो अस्वाइदा दम लेजिरमगनिदा युमदगी थोखरगा लमहांगनबो ओइरमबसु याय फरे अई नोइ तांगमबो अमुक्ता कौरुखिगेको नखोइनी लेमिनरम इचे से कपलनुसु करिसु तौरो matolaibi nang cha insang chidi tho na haw kreda so haw cha insang chidi imana pok pudagi charak triye haw bane ta thambau haujikti aikhoini leminnaradabani na sigumba hauraba insang maya amama aina thonglaga ta thambaugi damakta pizaradoine ado matolaibi ai yam tumninga ai nga tumgi ko hoi
ꯑꯩꯒꯤ ꯏꯇꯝꯕꯥꯛꯁꯤꯗ ꯅꯨꯡꯉꯥꯏꯅ ꯍꯦꯛ ꯇꯨꯝꯊꯣꯛꯎ ꯇꯥ ꯊꯝꯕꯧ ꯑꯩꯗꯤ ꯅꯪ ꯁꯦꯟꯅꯔꯒ ꯑꯗꯨꯝ ꯂꯩꯔꯗꯣꯏꯅꯤ ꯌꯦꯡꯉꯨꯅꯦꯁꯦ ꯏꯄꯪ ꯍꯦꯛ ꯄꯪꯂꯗꯅ ꯑꯉꯥꯡ ꯃꯆꯥꯒꯨꯝ ꯏꯔꯥꯏ ꯂꯥꯏꯅ ꯁꯥꯟꯅꯕ ꯌꯥꯏꯅꯦ ꯍꯧꯖꯤꯛꯇꯤ ꯅꯨꯄꯥ ꯑꯁꯤꯁꯨ ꯑꯩꯒꯤ ꯈꯨꯠꯇ ꯇꯥꯔꯦ ꯑꯩꯅ ꯍꯥꯏꯕ ꯊꯦꯝꯕꯗ ꯌꯥꯒꯗꯕ ꯑꯄꯪꯕ ꯅꯨꯄꯥ ꯃꯈꯩꯗꯤ ꯑꯩꯒꯤ ꯈꯨꯠꯇ ꯂꯣꯏꯅ ꯇꯥꯔꯅꯤꯗꯣ ꯂꯥꯛꯑꯣ ꯂꯥꯛꯑꯣ ꯇꯥꯡꯉꯝꯕꯁꯨ ꯂꯥꯛꯂꯦ ꯑꯩꯈꯣꯏ ꯃꯔꯤ ꯆꯠꯂꯒ ꯊꯝꯕꯧꯕꯨ ꯊꯤꯔꯨꯔꯁꯤ ꯑꯗꯣ ꯇꯥꯡꯉꯝꯕ ꯃꯥ ꯀꯩꯁꯨ ꯇꯧꯗꯦ ꯇꯧꯔꯝꯃꯣꯏꯀꯣ ꯍꯥꯏ ꯀꯞꯄꯗꯨ ꯑꯃꯨꯛꯇ ꯍꯥꯟꯅ ꯇꯣꯛꯈꯣ ꯀꯞꯂꯒ ꯀꯔꯤꯁꯨ ꯀꯥꯟꯅꯒꯗꯕ ꯅꯠꯇꯦ ꯊꯝꯕꯧꯅ ꯆꯠꯄꯕꯨ ꯀꯗꯥꯏ ꯇꯥꯟꯅ ꯆꯠꯀꯅꯤ ꯍꯥꯏꯒꯦ ꯑꯁ꯭ꯋꯥꯏꯗ ꯑꯗꯨꯝ ꯂꯩꯖꯔꯝꯁꯅꯤ ꯇꯨꯝꯂꯝꯗꯥꯏꯗ ꯑꯩꯒ ꯈꯠꯅꯕꯗꯅꯦ ꯅꯨꯄꯤ ꯃꯁꯛ ꯐꯖꯕ ꯑꯃ ꯊꯤꯔꯅꯤꯅ ꯍꯥꯏꯈꯤꯕꯅꯦ ꯅꯠꯇꯦ ꯃꯥꯕꯨ ꯅꯨꯄꯤꯒ ꯆꯦꯟꯈ꯭ꯔꯖꯥꯠꯂꯝꯅꯦ ꯇꯥꯗ ꯃꯗꯨ ꯌꯧꯔꯗꯤ ꯑꯩꯁꯨ ꯈꯪꯗ꯭ꯔꯦ ꯏꯕꯦꯝꯃ ꯑꯁ ꯌꯥꯔꯦꯍꯦ ꯇꯣꯛꯑꯣ ꯅꯪꯁꯨ ꯑꯗꯨꯗꯤ ꯇꯥꯡꯉꯝꯕ ꯑꯩꯈꯣꯏ ꯑꯃꯨꯛ ꯆꯠꯅꯕ ꯇꯧꯔꯁꯦ ꯍꯣꯏ ꯂꯥꯛꯑꯣ ꯆꯠꯂꯁꯤ ꯊꯝꯕꯧ ꯅꯪꯕꯨ ꯇꯥꯔꯤꯕ꯭ꯔꯣ ꯅꯪꯕꯨ ꯀꯗꯥꯏꯗ ꯂꯩꯒꯦ ꯑꯣ ꯇꯥꯕꯤꯕ꯭ꯔꯣ ꯅꯪꯕꯨ ꯃꯐꯝ ꯀꯗꯥꯏꯗ ꯂꯩꯒꯦ ꯑꯩꯅ ꯀꯧꯔꯤꯁꯦ ꯌꯥꯔꯗꯤ ꯑꯝꯇ ꯈꯨꯝꯕꯤꯔꯛꯑꯣꯝꯅꯤ ꯍꯣ ꯇꯥꯔꯤꯕ꯭ꯔꯣ ꯍꯣ ꯊꯝꯕꯧ ꯍꯣ ꯇꯥꯕꯤꯕ꯭ꯔꯣ ꯍꯣ ꯊꯝꯕꯧ ꯍꯣ ꯇꯥꯕꯤꯕ꯭ꯔꯣ ꯅꯪꯕꯨ ꯃꯐꯝ ꯀꯗꯥꯏꯗ ꯂꯩꯒꯦ ꯑꯩꯅ ꯀꯧꯔꯤꯁꯦ ꯌꯥꯔꯗꯤ ꯑꯝꯇ ꯈꯨꯝꯕꯤꯔꯛꯑꯣꯝꯅꯤ ꯈꯣꯟꯖꯦꯜꯁꯤꯗꯤ ꯊꯔꯣꯒꯤ ꯈꯣꯟꯖꯦꯜ ꯅꯠꯇ꯭ꯔꯅꯤ ꯅꯪꯕꯨ ꯃꯐꯝ ꯀꯗꯥꯏꯗ ꯂꯩꯒꯦ ꯑꯩꯅ ꯀꯧꯔꯤꯁꯦ ꯌꯥꯔꯗꯤ ꯑꯝꯇ ꯈꯨꯝꯕꯤꯔꯛꯑꯣꯝꯅꯤ ꯃꯥꯅꯤꯗ ꯈꯣꯟꯖꯦꯜꯁꯤ ꯊꯔꯣꯒꯤ ꯈꯣꯟꯖꯦꯜꯅꯤꯗ ꯇꯥ ꯊꯝꯕꯧ ꯑꯩꯅ ꯅꯪꯉꯣꯟꯗ ꯍꯥꯏꯕꯗꯣ ꯅꯪꯒꯤ ꯅꯨꯄꯤꯅ ꯀꯧꯔꯛꯂꯗꯤ ꯈꯨꯝꯒꯅꯨ ꯅꯠꯇ꯭ꯔꯕꯗꯤ ꯅꯪꯒ ꯑꯩꯒ ꯀꯥꯏꯅꯅꯤꯀꯣ ꯍꯣꯏꯗ ꯑꯩ ꯀꯥꯎꯗꯦ ꯃꯥꯅ ꯐꯅ ꯀꯧꯔꯁꯨ ꯑꯩꯗꯤ ꯁꯨꯛꯈꯨꯝ ꯍꯦꯛ ꯈꯨꯝꯕꯤꯔꯣꯏ ꯑꯩꯈꯣꯏꯅ ꯊꯝꯕꯧ ꯊꯤꯔꯤꯁꯦ ꯐꯅꯗꯤ ꯀꯨꯏꯁꯤꯜꯂꯛꯂꯦ ꯊꯤꯕ ꯌꯥꯕ ꯊꯤꯔꯦ ꯑꯗꯨꯕꯨ ꯐꯪꯕ ꯀꯧꯕ ꯂꯩꯇ꯭ꯔꯦ ꯇꯥꯡꯉꯝꯕ ꯀꯝꯗꯧꯅꯤ ꯇꯧꯔꯤꯁꯤꯗꯤ ꯃꯥꯕꯨ ꯐꯠꯇ ꯅꯨꯡꯗꯒ ꯊꯣꯛꯂꯕ ꯖꯥꯠꯂꯣ ꯑꯣ ꯅꯨꯄꯥ ꯅꯅꯥꯎ ꯂꯥꯏꯕꯛ ꯆꯥꯎꯕꯤꯕꯨ ꯍꯨꯟꯗꯣꯛꯂꯝꯂꯒ ꯀꯗꯥꯏꯗꯅꯣꯅꯦ ꯅꯪꯅ ꯆꯠꯂꯤꯗꯨꯕꯣ ꯑꯩꯅ ꯋꯥ ꯈꯖꯤꯛ ꯍꯥꯏꯔꯨꯕꯒꯤ ꯅꯪꯅ ꯑꯩꯉꯣꯟꯗ ꯁꯥꯎꯔꯤꯗꯨꯕꯨ ꯀꯩꯒꯤꯅꯣ ꯅꯪꯅ ꯑꯩꯉꯣꯟꯗ ꯑꯣꯜꯂꯤꯁꯦ ꯑꯣꯟꯊꯣꯛꯅ ꯄꯦꯟꯈꯤꯗ꯭ꯔꯦꯗꯀꯣ ꯅꯪꯅ ꯑꯩꯕꯨ ꯄꯥꯝꯗ꯭ꯔꯁꯨ ꯑꯇꯣꯞꯄ ꯅꯨꯄꯤ ꯊꯤꯒꯦ ꯍꯥꯏꯔꯁꯨ ꯊꯤꯖꯧꯋꯣ ꯑꯗꯣ ꯅꯪ ꯌꯨꯝꯗ ꯑꯝꯇꯗꯤ ꯍꯜꯂꯛꯑꯣ ꯑꯩꯒꯤ ꯊꯃꯣꯏꯁꯦ ꯄ꯭ꯔꯣꯛ ꯍꯦꯛ ꯆꯥꯛꯏꯗꯀꯣ ꯊꯔꯣ ꯅꯪꯕꯨ ꯇꯣꯛꯂꯣ ꯋꯥꯅꯦ ꯃꯁꯤꯗ ꯅꯨꯄꯤ ꯑꯃ ꯀꯞꯂꯤꯕꯁꯤꯕꯨ ꯏꯇꯩꯃ ꯊꯔꯣ ꯃꯥꯟꯈ꯭ꯔꯦꯗ
मानिनी इतै मथरुनी माना कपसे सैता आइदी ओदो ताब नुआइख्रे मये खोंबा मु हे हौरदनाबा कानादे येन कजी कोन हुरा लगे उमई नुआइबा लेरमदो माली चटलगा हान अमुक्ता येंग लुखिगे सी तौसे Tonaw होय मा ahing sida mi gi kari ma pot amuk lumba chalino ha nang si mai bo asuk ikai ba khang di si kari gi no ha 부부 돈바 아이디 아떼이 까나까나기 부도래 보이는 노래 amam atheng sida koisa chatlido kidro laitin bhut ka oknaradi kamdo ba केरा अहिंग सिदा कनागी भूत नोदा पुपु तुम मंगाई रे ने थेंगनगदबा अतई भूत का मत आई मवालोदे iya adudi nang ai su kidre sini ne ha ई आई अदुदि हाइदि को पुपु तोंबा भूत मया मरक्तगी आइना क्वाइदगी कीबसे पुपु तोंबनी आइना हौजिक चटलिसे मीगी पोट हुराम जपनते इतै मथरोदो हौना हुना कप्पदुदा करी तौरजानोना हंगे हाइदुना चटपनी थारोदो मागी नुपा थंबौ ahing sida yumdagi thokraga hanjilaktre hai madugini mana kablido 이 ता थंबौबो करी पाउनुने इना तारिसिबो अदो पुपु तोंबदि भूतनिना मान चटलिदो कराइदनो खंगलंगनी खदा हेक हाइबिरुसु याद्रो hera tonaw aisu asengba khangdri asengba khangdana hekta hairuwa yaba nate adubu mana mangkhri se singna ninga yamna oi afabadi nate nangsu kana dabada ahing sida koisa chatkanu laitin but phatabana sienba oiramba su yai chalo